ꯏꯟꯗꯤꯌꯥꯗꯒꯤ ꯁꯥꯙꯨ ꯑꯃꯔ ꯚꯥꯔꯇꯤ ꯀꯧꯕ ꯃꯤꯑꯣꯏ ꯑꯃ 1973ꯗꯒꯤ ꯃꯍꯥꯛꯀꯤ ꯃꯈꯨꯠ ꯌꯦꯠ ꯑꯗꯨ ꯉꯁꯤ ꯐꯥꯎꯕ ꯊꯥꯡꯒꯠꯇꯨꯅ ꯂꯥꯛꯂꯤ꯫ ꯃꯥꯂꯦꯝ ꯑꯁꯤꯒꯤ ꯈ꯭ꯋꯥꯏꯗꯒꯤ ꯄꯤꯛꯄ ꯑꯥꯔꯇꯤꯐꯤꯁꯤꯌꯦꯜ ꯍꯥꯔꯠ ꯑꯁꯤ 11 ꯒ꯭ꯔꯥꯝꯁ ꯈꯛꯇ ꯂꯨꯝꯕ ꯇꯥꯏꯇꯥꯅꯤꯌꯝ ꯑꯥꯔꯇꯤꯐꯤꯁꯤꯌꯦꯜ ꯍꯥꯔꯠ ꯑꯁꯤꯅꯤ꯫ 2014ꯒꯤ ꯑꯥꯒꯁ ꯊꯥꯗ ꯇꯨꯅꯤꯁꯤꯌꯥꯟ ꯗꯦꯖꯥꯔꯠꯇ ꯂꯦꯛ ꯗꯤ ꯒꯞꯁꯥ ꯀꯧꯕ ꯑꯉꯛꯄ ꯄꯥꯠ ꯑꯃ ꯑꯍꯤꯡ ꯑꯃꯗ ꯁꯦꯝꯈꯤ꯫ 1867ꯗ ꯖꯔꯃꯅꯤꯗ ꯇ꯭ꯌꯨꯕꯔꯀꯨꯂꯣꯁꯤꯁꯅ ꯁꯤꯈꯤꯕꯤ ꯀꯦꯔꯣꯂꯤꯟ ꯋꯥꯜꯇꯔ ꯀꯧꯕꯤ ꯅꯨꯄꯤ ꯃꯆꯥ ꯑꯃꯒꯤ ꯒ꯭ꯔꯦꯚ ꯁ꯭ꯇꯣꯟꯒꯤ ꯃꯊꯛꯇ ꯅꯨꯃꯤꯠ ꯈꯨꯗꯤꯡꯒꯤ ꯑꯌꯨꯛ ꯑꯉꯟꯕꯗ ꯐ꯭ꯔꯦꯁ ꯐ꯭ꯂꯥꯋꯔ ꯑꯃꯃꯝ ꯊꯝꯂꯝꯃꯤ꯫ ꯑꯗꯨꯕꯨ ꯂꯩ ꯊꯝꯂꯝꯂꯤꯕ ꯃꯤꯑꯣꯏ ꯑꯗꯨ ꯀꯅꯥꯅꯣ ꯍꯥꯏꯕꯁꯤ ꯉꯁꯤ ꯐꯥꯎꯕ ꯈꯪꯅꯗ꯭ꯔꯤ꯫ ꯐꯦꯛ ꯅꯝꯕꯔ 1, ꯑꯩꯈꯣꯏꯅ ꯊꯥꯖꯕꯗ ꯋꯥꯅ ꯊꯣꯛꯂꯒꯁꯨ ꯏꯟꯗꯤꯌꯥꯗꯒꯤ ꯃꯤꯑꯣꯏ ꯑꯃꯅ 1973ꯗꯒꯤ ꯃꯍꯥꯛꯀꯤ ꯃꯈꯨꯠ ꯌꯦꯠ ꯑꯁꯤ ꯉꯁꯤ ꯐꯥꯎꯕ ꯊꯥꯡꯒꯠꯇꯨꯅ ꯂꯥꯛꯂꯤ꯫ ꯃꯤꯑꯣꯏ ꯑꯁꯤꯒꯤ ꯃꯃꯤꯡꯅ ꯁꯥꯙꯨ ꯑꯃꯔ ꯚꯥꯔꯇꯤ ꯀꯧꯏ꯫ ꯑꯗꯨꯒ ꯃꯍꯥꯛꯅ ꯑꯁꯨꯝꯅ ꯇꯧꯔꯛꯂꯤꯕ ꯑꯁꯤ ꯆꯍꯤ 50 ꯍꯦꯜꯂꯦ꯫ ꯃꯍꯥꯛꯅ ꯑꯁꯨꯝꯅ ꯇꯧꯔꯛꯂꯤꯕ ꯑꯁꯤꯒꯤ ꯃꯔꯝꯗꯤ ꯂꯣꯔꯗ ꯁꯤꯕꯕꯨ ꯏꯀꯥꯏ ꯈꯨꯝꯅꯕ ꯎꯠꯄ ꯑꯃꯗꯤ ꯋꯥꯔꯜꯗ ꯄꯤꯁꯇ ꯁꯄꯣꯔꯠ ꯇꯧꯕ ꯑꯣꯏꯅꯅꯤ꯫ ꯃꯍꯥꯛꯀꯤ ꯃꯈꯨꯠ ꯌꯦꯠ ꯑꯁꯤꯅ ꯊꯥꯡꯒꯠꯂꯛꯄ ꯆꯍꯤ 2ꯒꯤ ꯃꯇꯨꯡꯗ ꯃꯍꯥꯛꯀꯤ ꯃꯈꯨꯠ ꯌꯦꯠ ꯑꯁꯤ ꯑꯁꯨꯝꯅ ꯊꯥꯡꯒꯠꯇꯨꯅ ꯂꯩꯔꯤꯕ ꯄꯣꯖꯤꯁꯟ ꯑꯁꯤꯗ ꯑꯗꯨꯃꯛ ꯄꯔꯃꯤꯅꯦꯟꯠꯂꯤ ꯂꯣꯛ ꯇꯧꯗꯨꯅ ꯂꯩꯈꯤ꯫ ꯐꯦꯛ ꯅꯝꯕꯔ 2, ꯑꯕꯇꯥꯔ ꯁꯤꯡ ꯃꯧꯅꯤ ꯍꯥꯏꯔꯤꯕ ꯄꯟꯖꯥꯕꯇꯒꯤ ꯃꯤꯑꯣꯏ ꯑꯁꯤꯅ ꯃꯥꯂꯦꯝ ꯑꯁꯤꯒꯤ ꯈ꯭ꯋꯥꯏꯗꯒꯤ ꯆꯥꯎꯕ ꯇꯔꯕꯟ ꯑꯁꯤ ꯊꯦꯠꯈꯤ꯫ ꯑꯗꯨꯒ ꯍꯥꯏꯔꯤꯕ ꯇꯔꯕꯟ ꯑꯁꯤꯒꯤ ꯑꯔꯨꯝꯕ ꯑꯁꯤꯅ 45 ꯀꯦꯖꯤꯗꯒꯤ 90 ꯀꯦꯖꯤ ꯐꯥꯎꯕꯅꯤ꯫ ꯃꯁꯤꯒꯤ ꯑꯁꯥꯡꯕꯅ 645 ꯃꯤꯇꯔꯁꯅꯤ꯫ ꯇꯔꯕꯟ ꯑꯁꯤ ꯃꯤꯑꯣꯏ ꯑꯁꯤꯅ ꯅꯣꯡꯃꯒꯤ ꯃꯅꯨꯡꯗ 6 ꯑꯋꯥꯔꯁ ꯐꯥꯎꯕ ꯁꯤꯖꯤꯟꯅꯩ꯫ ꯃꯍꯥꯛꯄꯨ ꯃꯤꯌꯥꯝꯅ ꯁꯛ ꯈꯪꯅꯔꯛꯈꯤꯕ ꯑꯁꯤꯅ 2014ꯒꯤ ꯑꯥꯒꯁ ꯑꯗꯨꯋꯥꯏꯗꯅꯤ꯫ ꯑꯗꯨꯒ 2025ꯀꯤ ꯃꯇꯝꯗꯁꯨ ꯁꯣꯁꯤꯌꯦꯜ ꯃꯦꯗꯤꯌꯥ ꯄꯣꯁꯠꯁꯤꯡꯗ ꯃꯍꯥꯛ ꯑꯁꯤ ꯑꯁꯨꯝꯅ ꯑꯗꯨꯃꯛ ꯇꯧꯔꯤ ꯍꯥꯏꯕ ꯎꯠꯈꯤ꯫ ꯐꯦꯛ ꯅꯝꯕꯔ 3, ꯒꯤꯅꯤꯁ ꯋꯥꯔꯜꯗ ꯔꯦꯀꯣꯔꯗ ꯆꯟꯈꯤꯕ ꯃꯥꯂꯦꯝ ꯑꯁꯤꯒꯤ ꯈ꯭ꯋꯥꯏꯗꯒꯤ ꯃꯁꯝ ꯁꯥꯡꯕ ꯃꯤꯑꯣꯏ ꯑꯁꯤ ꯆꯩꯅꯥꯗꯒꯤ ꯖꯤ ꯀꯨꯏꯄꯤꯡ ꯍꯥꯏꯔꯤꯕꯤ ꯅꯨꯄꯤ ꯑꯁꯤꯅꯤ꯫ ꯑꯗꯨꯒ ꯃꯍꯥꯛꯀꯤ ꯃꯁꯝꯒꯤ ꯑꯁꯥꯡꯕ ꯑꯁꯤꯅ 5.627 ꯃꯤꯇꯔꯁ ꯅꯠꯇ꯭ꯔꯒ 18 ꯐꯤꯠ 5.54 ꯏꯟꯆꯤꯁꯅꯤ꯫ ꯃꯍꯥꯛꯀꯤ ꯁꯝꯒꯤ ꯑꯁꯥꯡꯕ ꯑꯣꯟꯈꯤꯕ ꯑꯁꯤꯅ 2004ꯒꯤ ꯃꯦ 8ꯇꯅꯤ꯫ ꯑꯃꯗꯤ ꯃꯍꯥꯛꯀꯤ ꯃꯁꯝ ꯑꯁꯤ ꯃꯍꯥꯛꯅ ꯆꯍꯤ 13 ꯁꯨꯈꯤꯕ ꯃꯇꯝ, ꯍꯥꯏꯕꯗꯤ 1973ꯗꯒꯤ ꯊꯥꯡꯕ ꯍꯧꯔꯛꯈꯤꯕꯅꯤ꯫ ꯐꯦꯛ ꯅꯝꯕꯔ 4, ꯃꯥꯂꯦꯝ ꯑꯁꯤꯒꯤ ꯈ꯭ꯋꯥꯏꯗꯒꯤ ꯄꯤꯛꯄ ꯑꯥꯔꯇꯤꯐꯤꯁꯤꯌꯦꯜ ꯍꯥꯔꯠ ꯑꯁꯤ 11 ꯒ꯭ꯔꯥꯝꯁ ꯈꯛꯇ ꯂꯨꯝꯕ ꯇꯩꯇꯥꯅꯤꯌꯝ ꯑꯥꯔꯇꯤꯐꯤꯁꯤꯌꯦꯜ ꯍꯥꯔꯠ ꯑꯁꯤꯅꯤ꯫ ꯃꯁꯤꯕꯨ ꯄꯨꯊꯣꯛꯈꯤꯕꯅ ꯗꯣꯛꯇꯔ ꯔꯣꯕꯥꯔꯠ ꯖꯥꯔꯕꯤꯛ ꯍꯥꯏꯔꯤꯕ ꯃꯤꯑꯣꯏ ꯑꯁꯤꯅꯅꯤ꯫ ꯑꯗꯨꯒ ꯍꯥꯏꯔꯤꯕ ꯍꯥꯔꯠ ꯑꯁꯤꯅ ꯊꯥ 16 ꯁꯨꯔꯕ ꯑꯉꯥꯡ ꯑꯃꯒꯤ ꯊꯋꯥꯏꯕꯨ ꯅꯨꯃꯤꯠ 13ꯅꯤ ꯐꯥꯎꯕ ꯍꯤꯡꯍꯟꯕ ꯉꯝꯈꯤ꯫ ꯃꯁꯤ ꯍꯥꯔꯠ ꯗꯣꯅꯔ ꯑꯃ ꯐꯪꯗ꯭ꯔꯤꯕ ꯐꯥꯎꯕꯒꯤꯅꯤ꯫ ꯑꯥꯔꯇꯤꯐꯤꯁꯤꯌꯦꯜ ꯍꯥꯔꯠ ꯍꯥꯞꯈꯤꯕ ꯍꯣꯁꯄꯤꯇꯥꯜ ꯑꯁꯤ ꯏꯇꯥꯂꯤꯗ ꯂꯩꯕ ꯕꯝꯕꯤꯅꯣ ꯒꯦꯁꯨ ꯄꯤꯗꯤꯌꯥꯇ꯭ꯔꯤꯛ ꯍꯣꯁꯄꯤꯇꯥꯜꯗꯅꯤ꯫ ꯃꯁꯤꯒꯤ ꯃꯇꯝꯅ 2012ꯀꯤ ꯃꯥꯔꯆꯇꯅꯤ꯫ ꯐꯦꯛ ꯅꯝꯕꯔ 5, ꯃꯥꯂꯦꯝ ꯑꯁꯤꯒꯤ ꯈ꯭ꯋꯥꯏꯗꯒꯤ ꯂꯨꯝꯕ ꯏꯟꯁꯦꯛ ꯑꯁꯤ ꯖꯥꯏꯟ ꯋꯤꯇꯥ ꯍꯥꯏꯔꯤꯕ ꯑꯁꯤꯅꯤ꯫ ꯖꯤꯕ ꯑꯁꯤꯒꯤ ꯑꯔꯨꯝꯕ ꯑꯁꯤ 71 ꯒ꯭ꯔꯥꯝ ꯐꯥꯎꯕ ꯈꯛꯇꯅꯤ꯫ ꯍꯥꯏꯔꯤꯕ ꯖꯤꯕ ꯑꯁꯤ ꯒ꯭ꯔꯥꯁꯍꯣꯄꯔ ꯃꯥꯜꯂꯤ, ꯑꯗꯨꯒ ꯑꯁꯤꯒꯨꯝꯕ ꯖꯤꯕ ꯃꯈꯜ ꯑꯁꯤ ꯅ꯭ꯌꯨꯖꯤꯂꯦꯟ ꯍꯥꯏꯔꯤꯕ ꯃꯐꯝ ꯑꯁꯤꯗ ꯐꯪꯉꯤ꯫ ꯖꯤꯕ ꯑꯁꯤꯒ ꯑꯄꯤꯛꯄ ꯎꯆꯦꯛ ꯑꯃꯒ ꯆꯥꯡꯗꯝꯅꯕ ꯌꯥꯏ꯫ ꯐꯦꯛ ꯅꯝꯕꯔ 6, ꯃꯥꯂꯦꯝ ꯑꯁꯤꯗ ꯂꯩꯔꯤꯕ ꯁꯥꯏꯟꯇꯤꯁꯁꯤꯡꯅ ꯄ꯭ꯔꯤꯊꯤꯕꯤꯒꯤ ꯂꯩꯅꯨꯡꯗ 400 ꯃꯥꯏꯜꯁ ꯐꯥꯎꯕꯒꯤ ꯃꯈꯥꯗ ꯌꯥꯝꯅ ꯆꯥꯎꯕ ꯁꯃꯨꯗ꯭ꯔ ꯑꯃ ꯂꯩꯕꯒꯤ ꯈꯨꯗꯝ ꯆꯥꯡꯗꯝ ꯐꯪꯈ꯭ꯔꯦ꯫ ꯑꯗꯨꯒ ꯍꯥꯏꯔꯤꯕ ꯑꯆꯧꯕ ꯋꯥꯇꯔ ꯔꯤꯖꯔꯚꯔ ꯑꯁꯤꯗ ꯂꯩꯔꯤꯕ ꯏꯁꯤꯡ ꯑꯁꯤꯅ ꯄ꯭ꯔꯤꯊꯤꯕꯤꯒꯤ ꯁꯃꯨꯗ꯭ꯔꯗ ꯂꯩꯔꯤꯕ ꯏꯁꯤꯡ ꯄꯨꯝꯅꯃꯛꯇꯒꯤ ꯁꯔꯨꯛ ꯑꯍꯨꯝ ꯍꯦꯟꯅ ꯌꯥꯝꯕ ꯍꯦꯜꯂꯤ꯫ ꯑꯗꯨꯕꯨ ꯍꯥꯏꯔꯤꯕ ꯃꯐꯝ ꯑꯁꯤꯗ ꯂꯩꯔꯤꯕ ꯏꯁꯤꯡ ꯑꯁꯤ ꯇꯁꯦꯡꯕꯗꯤ ꯂꯤꯀ꯭ꯋꯤꯗ ꯑꯣꯏꯅ ꯂꯩꯕ ꯅꯠꯇꯦ, ꯋꯥꯇꯔ ꯃꯣꯂꯤꯀ꯭ꯌꯨꯜꯒꯤ ꯃꯑꯣꯡꯗ ꯂꯩꯕꯅꯤ꯫ ꯌꯥꯝꯅ ꯆꯥꯎꯔꯕ ꯋꯥꯇꯔ ꯃꯣꯂꯤꯀ꯭ꯌꯨꯜ ꯃꯔꯥꯡ ꯀꯥꯏꯅ ꯂꯩꯕ ꯃꯐꯝ ꯑꯁꯤ ꯑꯥꯔꯊꯀꯤ ꯃꯦꯟꯇꯜ ꯀ꯭ꯔꯁꯇꯅꯤ꯫ ꯑꯗꯨꯒ ꯃꯐꯝ ꯑꯁꯤꯕꯨ ꯗꯤꯁꯀꯣꯚꯔ ꯇꯧꯈꯤꯕ ꯑꯁꯤꯅ ꯑꯥꯔꯊꯀ꯭ꯋꯦꯛ ꯁꯦꯁꯃꯤꯛ ꯋꯦꯕꯅ ꯃꯐꯝ ꯑꯁꯤꯕꯨ ꯐꯥꯎ ꯐꯥꯎꯗꯨꯅ ꯆꯠꯄ ꯃꯇꯝꯗ ꯋꯦꯕ ꯑꯁꯤ ꯁ꯭ꯂꯣ ꯆꯠꯂꯛꯈꯤꯕ ꯑꯁꯤꯗꯒꯤꯅꯤ꯫ ꯐꯦꯛ ꯅꯝꯕꯔ 7, ꯃꯥꯂꯦꯝ ꯑꯁꯤꯗ ꯗ ꯋꯥꯔꯜ ꯀꯧꯕ ꯄ꯭ꯔꯥꯏꯚꯦꯠ ꯔꯦꯁꯤꯗꯦꯟꯁꯤꯌꯦꯜ ꯁꯤꯞ ꯑꯃ ꯂꯩ꯫ ꯑꯗꯨꯒ ꯍꯥꯏꯔꯤꯕ ꯁꯤꯞ ꯑꯁꯤꯒꯤ ꯃꯊꯧ ꯑꯁꯤꯅ ꯃꯁꯤꯗ ꯇꯣꯡꯂꯤꯕ ꯃꯤꯑꯣꯏꯁꯤꯡꯕꯨ ꯃꯥꯂꯦꯝ ꯁꯤꯟꯕ ꯊꯨꯡꯅ ꯇ꯭ꯔꯥꯚꯦꯜ ꯇꯧꯕ ꯑꯁꯤꯅꯤ꯫ ꯁꯤꯞ ꯑꯁꯤꯗ ꯇꯣꯡꯂꯤꯕ ꯃꯤꯑꯣꯏꯁꯤꯡꯅ ꯃꯁꯥ ꯃꯁꯥꯒꯤ ꯑꯦꯄꯥꯔꯠꯃꯦꯟ ꯐꯥꯎꯕ ꯂꯩꯕ ꯌꯥꯏ꯫ ꯇꯣꯉꯥꯟ ꯇꯣꯉꯥꯟꯕ ꯀꯟꯇꯤꯅꯦꯟꯠꯁꯤꯡ ꯑꯃꯗꯤ ꯑꯣꯁꯤꯟꯁꯤꯡꯗ ꯃꯈꯣꯏꯅ ꯑꯦꯛꯁꯄ꯭ꯂꯣꯔ ꯇꯧꯏ꯫ ꯁꯤꯞ ꯑꯁꯤꯕꯨ ꯈ꯭ꯋꯥꯏꯗꯒꯤ ꯆꯥꯎꯕ ꯄ꯭ꯔꯥꯏꯚꯦꯠ ꯔꯦꯁꯤꯗꯦꯟꯁꯤꯌꯦꯜ ꯌꯥꯠꯁ ꯑꯃ ꯑꯣꯏꯅꯁꯨ ꯁꯛ ꯈꯪꯅꯩ꯫ ꯐꯦꯛ ꯅꯝꯕꯔ 8, ꯀꯇꯥꯔꯗ ꯂꯩꯕ ꯗꯣꯍꯥ ꯍꯥꯏꯔꯤꯕ ꯃꯐꯝ ꯑꯁꯤꯗ ꯚꯤꯂꯦꯛꯖꯤꯑꯣ ꯃꯣꯜ ꯀꯧꯕ ꯃꯣꯜ ꯑꯃ ꯂꯩ꯫ ꯑꯗꯨꯒ ꯍꯥꯏꯔꯤꯕ ꯃꯣꯜ ꯑꯁꯤꯒꯤ ꯁꯦꯂꯤꯡꯗ ꯑꯇꯤꯌꯥꯒꯤ ꯃꯑꯣꯡꯗ ꯄꯦꯟ ꯇꯧꯏ ꯑꯃꯗꯤ ꯃꯣꯜ ꯑꯁꯤꯒꯤ ꯃꯅꯨꯡꯗ ꯀꯦꯅꯦꯜ ꯑꯃꯁꯨ ꯆꯦꯜꯂꯤ꯫ ꯃꯣꯜ ꯑꯁꯤꯗ ꯂꯥꯛꯄ ꯚꯤꯖꯤꯇꯔꯁꯤꯡꯅ ꯒꯣꯟꯗꯣꯂꯥ ꯊꯧꯗꯨꯅ ꯃꯁꯤꯒꯤ ꯃꯌꯥꯏꯃꯛꯇꯗ ꯆꯠꯄ ꯌꯥꯏ꯫ ꯑꯗꯨꯒ ꯍꯥꯏꯔꯤꯕ ꯃꯣꯜ ꯑꯁꯤꯅ ꯚꯤꯖꯤꯇꯔꯁꯤꯡꯗ ꯃꯄꯥꯜꯒꯤ ꯁꯪꯁꯥꯔꯒ ꯆꯞ ꯃꯥꯟꯅꯅ ꯐꯥꯎꯍꯜꯂꯤ ꯑꯃꯗꯤ ꯃꯣꯜ ꯑꯁꯤꯒꯤ ꯃꯅꯨꯡꯗ ꯀꯦꯐꯦ ꯑꯃꯗꯤ ꯔꯦꯁꯇꯨꯔꯦꯟꯠ ꯐꯥꯎꯕ ꯂꯩ꯫ ꯐꯦꯛ ꯅꯝꯕꯔ 9, 2014ꯒꯤ ꯑꯥꯒꯁ ꯊꯥꯗ ꯒꯞꯁꯥꯒꯤ ꯃꯅꯥꯛꯇ ꯂꯩꯕ ꯇꯨꯅꯤꯁꯤꯌꯥꯟ ꯗꯦꯖꯥꯔꯠꯇ ꯂꯦꯛ ꯗꯤ ꯒꯞꯁꯥ ꯀꯧꯕ ꯑꯉꯛꯄ ꯄꯥꯠ ꯑꯃ ꯑꯍꯤꯡ ꯑꯃꯗ ꯁꯦꯝꯈꯤ꯫ ꯄꯥꯠ ꯑꯁꯤ 10ꯗꯒꯤ 18 ꯃꯤꯇꯔꯁ ꯐꯥꯎꯕ ꯂꯨꯏ꯫ ꯄꯥꯠ ꯑꯁꯤ ꯃꯥꯏꯅꯔ ꯑꯥꯔꯊꯀ꯭ꯋꯦꯛ ꯑꯃꯅ ꯔꯣꯛꯁꯤꯡ ꯊꯨꯒꯥꯏꯔꯕ ꯃꯇꯨꯡꯗ ꯒ꯭ꯔꯥꯎꯟ ꯋꯥꯇꯔꯁꯤꯡꯅ ꯁꯔꯐꯦꯁꯇ ꯐꯥꯎꯒꯠꯂꯛꯇꯨꯅ ꯁꯦꯝꯈꯤꯕ ꯑꯣꯏꯔꯝꯕ ꯌꯥꯏ ꯍꯥꯏꯅ ꯊꯥꯖꯅꯩ꯫ ꯄꯥꯠ ꯑꯁꯤꯗ ꯏꯔꯣꯏꯕꯅꯆꯤꯡꯕ ꯇꯧꯕꯗ ꯍꯦꯜꯊ ꯋꯥꯔꯅꯤꯡ ꯂꯩꯔꯕꯁꯨ, ꯃꯐꯝ ꯑꯗꯨꯒꯤ ꯃꯤꯑꯣꯏꯁꯤꯡꯅ ꯄꯨꯂꯞ ꯄꯨꯟꯅ ꯏꯔꯣꯏꯕꯅꯆꯤꯡꯕ ꯇꯣꯏꯅ ꯇꯧꯏ꯫ ꯐꯦꯛ ꯅꯝꯕꯔ 10, 1867ꯗ ꯖꯔꯃꯅꯤꯗ ꯀꯦꯔꯣꯂꯤꯟ ꯋꯥꯜꯇꯔ ꯀꯧꯕꯤ ꯅꯨꯄꯤ ꯃꯆꯥ ꯑꯃ ꯃꯁꯥꯒꯤ ꯆꯍꯤ 16 ꯁꯨꯔꯛꯄꯗ ꯇ꯭ꯌꯨꯕꯔꯀꯨꯂꯣꯁꯤꯁꯅ ꯅꯥꯗꯨꯅ ꯁꯤꯈꯤ꯫ ꯃꯍꯥꯛꯀꯤ ꯐ꯭ꯌꯨꯅꯔꯦꯜ ꯑꯁꯤ ꯖꯔꯃꯅꯤꯗ ꯂꯩꯕ ꯗ ꯑꯣꯜ ꯁꯤꯃꯤꯇꯔꯤꯗ ꯄꯥꯡꯊꯣꯛꯈꯤ꯫ ꯃꯁꯤꯒꯤ ꯃꯇꯨꯡꯗ ꯃꯍꯥꯛꯀꯤ ꯃꯆꯦ ꯁꯦꯜꯃꯥꯅ ꯃꯅꯥꯎꯅꯨꯄꯤꯒꯤ ꯃꯣꯡꯐꯝꯗ ꯒ꯭ꯔꯦꯚ ꯁ꯭ꯇꯣꯟ ꯑꯣꯏꯅ ꯃꯈꯨꯠꯇ ꯂꯥꯏꯔꯤꯛ ꯑꯃ ꯌꯥꯎꯕ ꯃꯨꯔꯇꯤ ꯑꯃ ꯁꯥꯈꯤ꯫ ꯃꯁꯤꯗ ꯌꯥꯝꯅ ꯑꯉꯛꯄ ꯑꯃꯅ, ꯀꯦꯔꯣꯂꯤꯟꯒꯤ ꯑꯁꯥꯕ ꯃꯨꯔꯇꯤ ꯑꯁꯤꯒꯤ ꯃꯈꯨꯠꯇ ꯅꯨꯃꯤꯠ ꯈꯨꯗꯤꯡꯒꯤ ꯑꯌꯨꯛ ꯑꯉꯟꯕꯗ ꯐ꯭ꯔꯦꯁ ꯐ꯭ꯂꯥꯋꯔ ꯑꯃꯃꯝ ꯊꯝꯂꯝꯃꯤ꯫ ꯂꯩ ꯊꯝꯂꯝꯂꯤꯕ ꯃꯤꯑꯣꯏ ꯑꯗꯨ ꯀꯅꯥꯅꯣ ꯍꯥꯏꯕꯁꯤ ꯉꯁꯤ ꯐꯥꯎꯕ ꯈꯪꯅꯗ꯭ꯔꯤ꯫ ꯊꯧꯗꯣꯛ ꯑꯁꯤꯅ ꯏꯚꯔꯂꯥꯁꯇꯤꯡ ꯂꯚ ꯅꯠꯇ꯭ꯔꯒ ꯗꯤꯚꯣꯁꯟꯒꯤ ꯈꯨꯗꯝ ꯑꯃ ꯑꯣꯏꯍꯜꯂꯤ꯫ ꯊꯧꯑꯣꯡ ꯑꯁꯤ 150 ꯌꯔꯁ ꯍꯦꯟꯅ ꯆꯠꯊꯔꯝꯃꯤ꯫ ꯐꯦꯛ ꯅꯝꯕꯔ 11, ꯉꯁꯤ ꯐꯥꯎꯕꯗ ꯔꯦꯀꯣꯔꯗ ꯇꯧꯈꯤꯕ ꯈ꯭ꯋꯥꯏꯗꯒꯤ ꯍꯦꯚꯤꯌꯦꯁ ꯑꯣꯏꯕ, ꯍꯥꯏꯕꯗꯤ ꯈ꯭ꯋꯥꯏꯗꯒꯤ ꯑꯔꯨꯝꯕ ꯃꯤꯑꯣꯏ ꯑꯁꯤ USAꯒꯤ ꯖꯣꯟ ꯕ꯭ꯔꯣꯋꯔ ꯃꯤꯅꯣꯁ ꯍꯥꯏꯔꯤꯕ ꯃꯤꯑꯣꯏ ꯑꯁꯤꯅꯤ꯫ ꯃꯍꯥꯛꯀꯤ ꯋꯦꯠ ꯑꯁꯤ 1978ꯇ 635 kg ꯑꯣꯏꯈꯤ꯫ ꯃꯁꯤꯒꯤꯗꯃꯛ ꯒꯤꯅꯤꯁ ꯋꯥꯔꯜ ꯔꯦꯀꯣꯔꯗ ꯆꯟꯈꯤ꯫ ꯆꯍꯤ ꯑꯁꯤꯃꯛꯇꯗ, ꯍꯥꯏꯕꯗꯤ 1978ꯇ, ꯐꯥꯌꯔ ꯐꯥꯏꯇꯔ 12ꯃꯨꯛꯅ ꯃꯍꯥꯛꯄꯨ ꯑꯦꯝꯕꯨꯂꯦꯟꯁꯇ ꯊꯥꯡꯒꯠꯇꯨꯅ ꯍꯣꯁꯄꯤꯇꯥꯜꯗ ꯄꯨꯈꯤ꯫ ꯃꯁꯤ ꯀꯥ ꯍꯦꯟꯅ ꯑꯣꯕꯦꯁꯤꯇꯤ ꯑꯣꯏꯔꯛꯄꯗꯒꯤ ꯂꯥꯌꯦꯡꯅꯕ ꯄꯨꯈꯤꯕꯅꯤ꯫ ꯃꯁꯤꯒꯤ ꯃꯇꯨꯡꯗ ꯆꯍꯤ 2ꯃꯨꯛ ꯃꯍꯥꯛꯀꯤ ꯗꯥꯏꯠꯇ ꯁ꯭ꯇ꯭ꯔꯤꯛ ꯇꯧꯕꯗꯒꯤ ꯃꯍꯥꯛꯀꯤ ꯋꯦꯠ ꯑꯁꯤ ꯔꯦꯀꯣꯔꯗ ꯑꯣꯏꯅ 419 kg ꯍꯟꯊꯈꯤ꯫ ꯑꯗꯨꯕꯨ ꯂꯥꯏꯕꯛ ꯊꯤꯕꯗꯤ ꯃꯍꯥꯛꯀꯤ ꯍꯛꯆꯥꯡ ꯃꯄꯨꯡ ꯐꯥꯅ ꯐꯒꯠꯂꯛꯄ ꯇꯧꯈꯤꯗ꯭ꯔꯦ꯫ 1983ꯗ ꯃꯁꯥꯒꯤ ꯆꯍꯤ 41 ꯁꯨꯔꯛꯄꯗ ꯁꯤꯈꯤ꯫ ꯐꯦꯛ ꯅꯝꯕꯔ 12, 2019ꯒꯤ ꯑꯊꯦꯡꯕꯗ ꯏꯖꯔꯦꯜꯒꯤ ꯑꯥꯔꯀꯤꯑꯣꯂꯣꯖꯤꯁꯁꯤꯡꯅ ꯆꯍꯤ 1200 ꯁꯨꯔꯕ ꯒꯣꯜ ꯀꯣꯏꯟ ꯇꯔꯦꯠꯈꯛ ꯑꯀꯥꯏꯕ ꯀ꯭ꯂꯦ ꯖꯒ ꯑꯃꯗ ꯌꯥꯎꯕ ꯊꯦꯡꯅꯈꯤ꯫ ꯃꯁꯤ ꯑꯉꯟꯕ ꯏꯁꯂꯥꯃꯤꯛ ꯄꯦꯔꯠ, ꯍꯥꯏꯕꯗꯤ 9 ꯁꯨꯕ ꯁꯦꯟꯆꯨꯔꯤꯗꯒꯤ ꯂꯩꯔꯛꯂꯕꯅꯤ ꯍꯥꯏꯅ ꯊꯥꯖꯅꯩ꯫ ꯀꯣꯏꯟꯁꯤꯡ ꯑꯁꯤ ꯌꯥꯝꯅ ꯐꯖꯩ꯫ ꯃꯈꯣꯏꯁꯤꯡ ꯑꯁꯤꯒꯤ ꯃꯔꯛꯇ ꯑꯃꯗꯤ ꯃꯃꯤꯡ ꯆꯠꯂꯕ ꯀꯦꯂꯤꯐ ꯍꯥꯔꯨꯟ ꯑꯜ ꯔꯁꯤꯗꯀ ꯃꯔꯤ ꯂꯩꯅꯩ ꯍꯥꯏꯅ IAA coin expert Robert ꯀꯨꯜꯅ ꯐꯣꯡꯗꯣꯛꯏ꯫ ꯀꯣꯏꯟꯁꯤꯡ ꯑꯁꯤ ꯃꯇꯝ ꯑꯗꯨꯒꯤ ꯆꯐꯨ ꯁꯥꯕ ꯑꯃꯒꯤ ꯑꯔꯣꯟꯕ ꯁꯦꯚꯤꯡ ꯑꯣꯏꯔꯝꯕ ꯌꯥꯏ ꯍꯥꯏꯅ ꯊꯥꯖꯅꯩ꯫ ꯃꯁꯤ ꯃꯃꯥꯡꯉꯩꯒꯤ ꯆꯐꯨ ꯁꯥꯐꯝ ꯑꯃꯒꯤ ꯃꯅꯥꯛꯇ ꯂꯩꯕ ꯌꯥꯕꯅꯦ, ꯁꯦꯟꯇ꯭ꯔꯦꯜ ꯏꯖꯔꯦꯜꯗ ꯐꯪꯈꯤꯕꯅꯤ꯫